ꯅꯪꯒꯤ ꯑꯩꯒꯤ ꯄꯨꯟꯁꯤ ꯋꯥꯔꯤꯗꯤ ꯋꯥꯔꯤ ꯑꯣꯏꯅ ꯑꯗꯨꯃꯛ ꯂꯩꯍꯧꯔꯅꯤꯀꯣ꯫ ꯑꯗꯨꯁꯨ ꯑꯩꯅꯇ ꯅꯤꯡꯁꯤꯡꯕ ꯋꯥꯔꯤ, ꯏꯇꯣꯝꯇꯅ ꯂꯤꯖꯕ ꯋꯥꯔꯤ, ꯀꯅꯥ ꯇꯥꯗꯅ ꯊꯃꯣꯏꯅ ꯊꯃꯣꯏꯁꯤꯗ ꯂꯤꯕ ꯋꯥꯔꯤ꯫ ꯀꯔꯤꯒꯨꯝꯕ ꯑꯩꯒꯤ ꯏꯈꯨꯠꯁꯤꯗ ꯅꯪꯒꯤ ꯑꯩꯒꯤ ꯋꯥꯔꯤꯁꯦ ꯏꯕ ꯌꯥꯔꯝꯂꯕꯗꯤ ꯁꯣꯏꯗꯅ ꯄꯟꯊꯨꯡꯒꯤ ꯂꯝꯕꯤꯁꯨ ꯌꯣꯜꯂꯝꯒꯗꯕꯅꯤ꯫ ꯑꯗꯨꯕꯨ ꯏꯈꯨꯠꯁꯤꯅ ꯏꯕ ꯌꯥꯕ ꯋꯥꯔꯤ ꯑꯣꯏꯔꯝꯗꯕꯅꯤꯅ ꯉꯁꯤꯗꯤ ꯅꯪ ꯑꯩꯁꯦ ꯀꯌꯥꯗ ꯅꯪꯅ ꯂꯥꯞꯅꯔꯕ꯫ ꯅꯪꯅꯗꯤ ꯈꯪꯕꯤꯈꯤꯕꯅꯤꯀꯣ ꯑꯩꯅ ꯅꯪꯕꯨ ꯀꯌꯥꯗ ꯅꯨꯡꯁꯤꯕꯒꯦ ꯍꯥꯏꯕ꯫ ꯑꯗꯨꯕꯨ ꯈꯪꯁꯤꯟꯅꯗꯅ ꯃꯤꯔꯥꯏꯕꯤꯔꯛꯂꯕꯅꯤꯅ ꯀꯅꯥꯗꯅꯣ ꯑꯩꯅ ꯋꯥꯀꯠꯂꯨꯗꯣꯏꯁꯦ꯫ ꯅꯪꯕꯨ ꯊꯃꯣꯏ ꯑꯗꯨ ꯀꯟꯕ ꯍꯩꯕ꯭ꯔꯥꯅꯦ? ꯊꯥꯖꯗꯦ, ꯑꯩ ꯁꯨꯡꯊꯥ ꯊꯥꯖꯗꯦ ꯅꯪꯒꯤ ꯊꯃꯣꯏ ꯑꯗꯨ ꯀꯜꯂꯝꯒꯅꯤ ꯍꯥꯏꯕꯗꯤ꯫ ꯑꯁꯨꯝꯅ ꯂꯥꯞꯊꯣꯛꯈꯤꯅꯤ ꯍꯥꯏꯕꯁꯨ ꯄꯨꯝꯅꯃꯛ ꯏꯐꯝꯗ ꯃꯤꯅꯝꯕꯤꯔꯝꯂꯦ꯫ ꯅꯪꯅꯗꯤ ꯑꯩꯒꯤ ꯏꯔꯥꯟ ꯀꯔꯤꯅꯣ ꯃꯁꯤꯃꯇꯪꯗꯤ ꯍꯥꯏꯕꯤꯔꯝꯃꯨ꯫ ꯅꯪꯕꯨ ꯅꯨꯡꯁꯤꯔꯨꯕꯁꯦ ꯑꯩꯗꯒꯤ ꯏꯔꯥꯜ ꯑꯣꯏꯍꯧꯔꯗꯔꯥ? ꯍꯥꯏꯌꯣ, ꯅꯪꯗꯤ ꯑꯩꯕꯨ ꯁꯨꯛꯅꯨꯡ ꯅꯨꯡꯁꯤꯈꯤꯗꯕꯔꯥ? ꯈꯨꯝꯃꯣ, ꯅꯪꯗꯤ ꯑꯩꯕꯨ ꯁꯨꯛꯅꯨꯡ ꯅꯨꯡꯁꯤꯈꯤꯗꯕꯔꯣ?